ꯀꯞꯄꯣ ꯍꯥꯏꯕꯅꯦ, ꯀꯞꯄꯣ, ꯀꯞꯄꯣ꯫ ꯀꯞꯄꯣ ꯍꯥꯏ, ꯀꯞꯄ ꯇꯣꯛꯈ꯭ꯔꯦꯕꯅꯦ꯫ ꯑꯦ, ꯁꯤ ꯅꯃꯥꯏ ꯃꯄꯥꯝ ꯌꯧꯔꯕꯅꯦꯃꯤ ꯅꯪꯕꯣ꯫ ꯅꯪꯅ ꯀꯞꯄ ꯇꯥꯔꯒ ꯅꯃꯥ ꯊꯣꯛꯂꯛꯀꯗꯣꯏꯅꯦꯕ꯫ ꯄ꯭ꯔꯦꯝ ꯄꯣꯛꯍꯜꯂꯣꯕ, ꯀꯞꯄꯣ, ꯀꯞꯄꯣ꯫ ꯈꯣꯏꯗꯧ ꯁꯥꯎꯅ ꯃꯁꯤ꯫ ꯑꯣ, ꯑꯗꯨꯏ ꯆꯥꯡꯗ ꯌꯥꯔꯦ, ꯌꯥꯔꯦ, ꯌꯥꯔꯦ꯫ ꯀꯅꯥꯝ ꯂꯩꯇꯖꯥꯠꯂ? ꯏꯕꯥꯏ! ꯏꯕꯥꯏꯉꯣ! ꯀꯅꯥꯝ ꯂꯩꯇ ꯃꯥꯜꯂꯦ꯫ ꯏꯕꯥꯏ! ꯑꯣꯏ, ꯅꯪꯕꯨ ꯄꯥꯝꯃꯨꯕ ꯅꯠꯇ꯭ꯔꯅꯦ? ꯃꯥꯟꯕꯤꯗ꯭ꯔꯕ? ꯀꯩꯅꯣ ꯅꯪ ꯐꯤꯕꯝꯒꯤ ꯁꯣꯛ ꯁꯣꯛꯆꯜꯂꯝꯃꯦ, ꯀꯩꯗꯧꯔꯦ, ꯍꯥ? ꯍꯥ? ꯀꯩꯗꯧꯔꯒꯦꯅꯦ? ꯏꯕꯥꯏ, ꯅꯆꯟꯅꯨꯄꯤ ꯀꯥꯏꯅꯕꯗꯩ ꯁꯝꯁꯦ ꯄꯀꯦꯟꯗ ꯀꯦꯜꯂꯤ, ꯏꯕꯥꯏ꯫ ꯑꯩ ꯅꯪ ꯀꯩꯗꯧꯕ ꯂꯥꯛꯄ? ꯍꯥ? ꯃꯥ ꯆꯠꯈꯤ ꯅꯨꯃꯤꯠꯇꯒꯤ 40 ꯈꯔ ꯀꯦꯟ, 60 ꯈꯔ ꯀꯦꯟ꯫ ꯒ꯭ꯌꯥꯟ ꯇꯥꯗꯦ ꯁꯦ꯫ ꯀꯩꯗꯧꯕ ꯂꯥꯛꯄ? ꯏꯕꯥꯏ, ꯑꯉꯥꯡ ꯀꯞꯄꯦ, ꯏꯕꯥꯏ꯫ ꯑꯦ, ꯑꯉꯥꯡꯁꯨ ꯌꯥꯎꯔꯤ ꯃꯥꯜꯂꯦꯅꯦ꯫ ꯌꯥꯎꯔꯤ, ꯑꯩ ꯏꯕꯥꯏ꯫ ꯀꯞꯄꯗꯤ ꯊꯦꯝꯃꯨꯗꯅ꯫ ꯑꯩ ꯏꯊꯟꯗ ꯊꯦꯝꯕ ꯌꯥꯗꯦ, ꯏꯕꯥꯏ꯫ ꯍꯩꯃꯥ, ꯅꯪꯅ ꯊꯦꯝꯗ꯭ꯔꯗꯤ ꯀꯅꯥꯅ ꯊꯦꯝꯅꯤꯒꯦꯅꯦ? ꯏꯕꯥꯏ, ꯃꯣꯏ ꯂꯩꯇ꯭ꯔꯣ, ꯏꯕꯥꯏ? ꯀꯅꯥꯕꯨꯅꯣ ꯅꯪꯅ ꯎꯅ ꯄꯥꯝꯃꯤꯕꯣ? ꯏꯕꯥꯏꯒ ꯑꯃ ꯂꯩꯗꯅ꯫ ꯑꯗꯨ ꯑꯩꯈꯣꯏ ꯃꯣꯏꯅꯤꯅꯦ꯫ ꯑꯣ, ꯐꯝꯃꯣ, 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 ꯏꯕꯥꯏꯒ ꯋꯥꯔꯤ ꯁꯥꯁꯤꯀꯣ ꯉꯁꯤꯗꯤ ꯏꯪꯅꯀꯣ꯫ ꯐꯝꯃꯨꯅꯦ, ꯐꯝꯃꯨꯅꯦ, ꯐꯝꯃꯣ, ꯐꯝꯃꯣ꯫ ꯐꯝꯃꯗꯤ ꯑꯉꯥꯡ ꯅꯟꯊꯦꯛꯀꯅꯤ, ꯏꯕꯥꯏ꯫ ꯍꯣꯏꯅꯦ, ꯐꯝꯃꯨꯅꯦ, ꯐꯝꯃꯨꯅꯦ, ꯏꯕꯥꯏꯒ ꯑꯉꯥꯡ ꯑꯃꯨꯛ ꯀꯞꯄꯛꯑꯗꯤ ꯉꯝꯃꯔꯣꯏꯅ ꯇꯧꯕ, ꯏꯕꯥꯏ꯫ ꯐꯝꯃꯣ꯫ ꯉꯁꯤꯗꯤ ꯏꯪꯅ ꯏꯕꯥꯏ, ꯃꯣꯏ ꯑꯗꯨꯝ ꯂꯩꯕꯅ ꯐꯩ, ꯏꯕꯥꯏ꯫ ꯐꯝꯃꯣ, ꯐꯝꯃꯣ, ꯐꯝꯃꯣ꯫ ꯏꯕꯥꯏ ꯋꯥꯔꯤ ꯁꯥꯁꯤꯀꯣ꯫ ꯑꯉꯥꯡ ꯀꯞꯄꯦ, ꯏꯕꯥꯏ꯫ ꯍꯣꯏꯅꯦ, ꯀꯞꯄꯗꯣ ꯊꯦꯝꯃꯨꯅꯦ, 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 ꯊꯦꯝꯃꯨꯅꯦ꯫ ꯑꯩ ꯕꯦꯝꯃ! ꯕꯦꯝꯃ! ꯑꯩ ꯁꯦ, ꯆꯥ ꯒ꯭ꯂꯥꯁ ꯑꯅꯤ ꯈꯤꯇ ꯁꯦꯝꯃꯣ ꯍꯩ꯫ ꯑꯗꯨꯒ ꯁꯪꯒꯣꯝꯗꯨꯁꯨ ꯈꯤꯇꯪ ꯄꯨꯊꯣꯛꯄꯤꯔꯛꯎ ꯍꯩ꯫ ꯁꯪꯒꯣꯝ ꯍꯥꯏꯁꯦ ꯑꯉꯥꯡꯒꯤꯔ, ꯏꯕꯥꯏ? ꯍꯣꯏꯅꯦ, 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 ꯍꯣꯏꯅꯦ꯫ ꯌꯨꯝꯗꯗꯤ ꯆꯕꯣꯟ ꯉꯥꯛꯇ ꯄꯤꯊꯛꯑꯦ꯫ ꯆꯕꯣꯟ ꯊꯛꯃꯟꯗꯅ ꯑꯉꯥꯡꯁꯦ ꯈꯨꯅꯣꯏ ꯂꯨꯗ꯭ꯔꯦ, ꯏꯕꯥꯏ꯫ ꯀꯃꯥꯏꯅ ꯅꯣꯏꯔꯕ? ꯃꯆꯤ ꯃꯆꯤ ꯅꯣꯏꯔꯦ, ꯏꯕꯥꯏ꯫ ꯐꯝꯃꯣ, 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 ꯐꯝꯃꯣ꯫ ꯏꯕꯥꯏ, ꯏꯕꯥꯏ, ꯃꯣꯏ ꯇꯥꯗꯦꯅ, ꯏꯕꯥꯏ, ꯀꯃꯥꯏꯅ ꯇꯧꯔꯤꯅꯣ? ꯑꯣ, ꯊꯣꯛꯂꯛꯀꯅꯤ, ꯐꯝꯃꯣ, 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 ꯐꯝꯃꯣ꯫ ꯑꯝꯇ ꯃꯣꯏ, ꯏꯕꯥꯏ ꯍꯥꯏꯁꯦ ꯃꯣꯏ꯫ ꯐꯝꯃꯨꯅꯦ, ꯏꯕꯥꯏꯒ ꯋꯥ ꯍꯪꯒꯦ ꯂꯥꯎꯅꯦ, ꯁꯤ ꯂꯥꯎꯅꯦ, ꯁꯤ ꯂꯥꯎꯅꯦ, ꯁꯤ ꯂꯥꯎꯅꯦ, ꯁꯤ ꯂꯥꯎꯅꯦ꯫ ꯀꯧꯏꯅꯦ, ꯀꯧ꯫ ꯀꯩꯗꯧ ꯂꯥꯛꯏꯕ ꯅꯪꯗꯤ? ꯅꯠꯇꯦ, ꯀꯩꯗꯧ ꯂꯥꯛꯏꯅꯣ? ꯆꯠꯈ꯭ꯔꯣ, ꯆꯠꯂꯣ꯫ ꯆꯠꯂꯣ ꯍꯥꯏꯕꯅꯤꯀꯣ ꯅꯪ꯫ ꯅꯨꯡꯁꯤꯕꯤ꯫ ꯑꯣ, ꯅꯨꯡꯁꯤꯕꯤꯌꯨ ꯍꯥꯏꯗꯤꯌꯦ ꯀꯩꯁꯨ꯫ ꯀꯥꯎꯔꯝꯒꯅꯤ ꯈꯟꯕ꯭ꯔꯣ? ꯅꯠꯇꯦ, ꯀꯥꯎꯔꯝꯒꯅꯤ ꯈꯟꯕ꯭ꯔꯥꯕ? ꯀꯥꯎꯗꯗꯤ ꯐꯩꯌꯦ꯫ ꯅꯪꯅ ꯑꯩꯕꯨ ꯅꯌꯨꯝꯅꯤ ꯍꯥꯏꯗꯨꯅ ꯇꯥꯟꯅ ꯇꯥꯟꯅ ꯊꯤꯟꯈꯤꯕꯗꯣ, ꯂꯋꯥꯏ ꯂꯤꯐꯨꯁꯦ ꯈꯥꯕꯩꯗ ꯊꯥꯗꯨꯅ ꯑꯩꯕꯨ ꯄꯪꯊꯟꯈꯤꯕ ꯅꯠꯇ꯭ꯔꯣ? ꯑꯩꯅ ꯑꯌꯨ ꯍꯥꯏꯕ ꯐꯥꯎꯕ ꯇꯥꯗꯕ ꯃꯈꯩ ꯅꯪꯅ ꯑꯩꯕꯨ ꯋꯥꯊꯟꯈꯤꯕ ꯅꯠꯇ꯭ꯔꯣ? ꯏꯁ, ꯅꯪꯅ ꯈꯜꯂꯤꯕꯨ ꯑꯩꯁꯦ ꯏꯄꯥꯝꯗ ꯂꯩꯈ꯭ꯔꯦ ꯀꯥꯏ ꯇꯨꯃꯤꯟꯅꯒ ꯂꯩꯔꯝꯗꯣꯏꯕ ꯅꯤꯡꯉꯤꯅꯦ ꯅꯪ? ꯅꯄꯥꯝꯗ ꯇꯨꯃꯤꯟ ꯂꯩꯇꯅ ꯅꯪ ꯀꯥꯏ ꯆꯠꯂꯦ? ꯅꯪꯕꯨꯅꯦ, ꯅꯪ ꯐꯖꯅ ꯇꯣꯠꯂꯒ ꯀꯥꯏꯅꯒꯦꯗꯨꯅꯅꯦ ꯄ꯭ꯔꯦꯛꯇꯤꯁ ꯇꯧꯗꯨꯅ ꯂꯩꯔꯝꯃꯤꯅꯦ꯫ ꯈꯪꯕ꯭ꯔꯥ ꯉꯁꯤ? ꯏꯕꯥꯏ ꯐꯨꯗꯣꯔꯦ, ꯏꯕꯥꯏ꯫ ꯏꯕꯥꯏ ꯐꯨꯗꯣꯔꯦ꯫ ꯏꯕꯥꯏ, ꯃꯥ ꯈꯨꯐꯨ ꯂꯨꯗꯕꯅꯤꯀꯣ, ꯏꯕꯥꯏꯁꯦ꯫ ꯂꯥꯛꯑꯣ꯫ ꯏꯕꯥꯏ! ꯏꯕꯥꯏ, ꯏꯃꯨꯡꯒꯤ ꯑꯍꯜ ꯂꯃꯟ ꯄꯥꯟꯗ꯭ꯔꯕ ꯁꯤꯕꯣ? ꯃꯥꯅ ꯑꯩꯉꯣꯟꯗ ꯑꯗꯨꯃꯥꯏꯅ ꯐꯨꯕꯁꯦ ꯃꯁꯤꯡ ꯈꯪꯗ꯭ꯔꯕꯅꯦ꯫ ꯑꯩꯅ ꯏꯁꯩ ꯄ꯭ꯔꯣꯒ꯭ꯔꯥꯝ ꯆꯠꯂꯦ, ꯃꯥꯅ ꯌꯦꯡꯁꯤꯟꯕ꯫ ꯑꯩꯅ ꯁꯦꯟ ꯇꯥꯜꯂꯤꯕꯅꯤꯅ ꯅꯪꯅ ꯆꯥꯛꯈꯨꯝꯗ ꯑꯉꯥꯡ ꯁꯦꯟꯕ ꯀꯩ ꯀꯥꯏꯒꯦ? ꯅꯪꯅ ꯑꯩꯕꯨ ꯅꯨꯄꯤ ꯑꯣꯟꯊꯣꯛꯑꯒꯦ ꯍꯥꯏꯔꯣ ꯅꯪꯕꯣ? ꯇꯨꯃꯤꯟ ꯂꯩꯌꯣ! ꯃꯗꯨ ꯅꯪꯒꯤꯗꯤ ꯇꯧꯐꯝ ꯊꯣꯛꯄ ꯅꯊꯧ꯫ ꯑꯣ, ꯑꯗꯨꯁꯨ꯫ ꯑꯣꯏ, ꯅꯣꯏꯗꯁꯨ ꯀꯩꯗꯩꯅꯣ? ꯍꯥ? ꯇꯥꯃꯣ, ꯑꯩ ꯆꯠꯄ ꯁꯨꯡꯉꯝ ꯉꯝꯃꯣꯏ꯫ ꯀꯩꯗꯧꯔꯦ? ꯀꯝꯗꯧꯏ, ꯏꯕꯥꯏ ꯁꯥꯎꯔꯦ? ꯅꯚꯥꯏ ꯑꯃ ꯂꯩ ꯍꯥꯏꯕꯒꯤꯁꯨ, ꯅꯕꯨꯡ ꯑꯃ ꯂꯩ ꯍꯥꯏꯕꯒꯤꯁꯨ ꯀꯩꯝꯇ ꯕꯦꯕꯥꯔ ꯃꯆꯦꯠ ꯉꯥꯛꯇꯕ꯫ ꯆꯨꯝꯃꯤꯅꯦ꯫ ꯀꯩꯔꯣꯜ ꯂꯩꯀꯥꯏ ꯄꯥꯜꯂꯤ ꯍꯥꯏꯕꯁꯨ ꯀꯩꯝꯇ ꯋꯥꯈꯜ ꯃꯆꯦꯠ ꯈꯟꯗꯕ꯫ ꯅꯣꯏ ꯈꯜꯂꯤ ꯋꯥꯈꯜꯁꯤ ꯀꯩꯅꯣ? ꯍꯥ? ꯅꯣꯏꯕꯨ ꯑꯉꯥꯡ ꯃꯆꯥꯔꯣ? ꯍꯥ? ꯄꯨꯟꯁꯤꯁꯤ ꯁꯥꯟꯅꯄꯣꯠꯂꯥ? ꯅꯠꯇꯦ, ꯄꯨꯟꯁꯤꯁꯤꯕꯨ ꯁꯥꯟꯅꯄꯣꯠꯂꯣ? ꯇꯔꯥ, ꯑꯩ ꯏꯕꯥꯏ ꯁꯥꯎꯅꯤ ꯍꯥꯏꯗ꯭ꯔꯥ ꯑꯩꯅ? ꯅꯠꯇꯦ, ꯅꯪꯁꯨ꯫ ꯈꯟꯅꯔꯦ, ꯈꯟꯅꯔꯦ, ꯁꯥꯎꯅꯔꯦ, ꯁꯥꯎꯅꯔꯦ, ꯆꯥꯟꯅꯔꯦ, ꯆꯥꯟꯅꯔꯦ, ꯍꯦꯛꯇ ꯌꯥꯕ꯭ꯔꯣ? ꯍꯥ? ꯅꯪ ꯈꯜꯂꯤ ꯋꯥꯈꯜꯁꯤ ꯀꯩꯅꯣ? ꯅꯣꯏ ꯑꯩ ꯑꯃ ꯂꯩꯕ ꯀꯩꯝꯇ ꯕꯦꯕꯥꯔ ꯃꯆꯦꯠ ꯉꯥꯛꯁꯤ ꯀꯩꯅꯣ? ꯍꯥ? ꯇꯧꯅꯨ, ꯇꯧꯅꯨ꯫ ꯈꯪꯕ꯭ꯔꯥ? ꯅꯨꯡꯁꯤꯕꯤ, ꯅꯪ ꯂꯩꯁꯥꯕꯤꯔꯥ? ꯍꯪꯉꯣ, ꯍꯪꯉꯣ꯫ ꯀꯩꯀꯥꯟꯗꯒꯦ? ꯁꯤ ꯑꯉꯥꯡꯁꯤ ꯃꯥꯏꯅꯤꯅꯦ ꯏꯕꯥꯏ꯫ ꯋꯥ ꯉꯥꯡꯅ ꯀꯩꯀꯥꯟꯗꯒꯦ? ꯅꯨꯄꯥꯁꯤ ꯅꯪꯅ ꯄꯥꯝꯃꯤ, ꯅꯨꯡꯁꯤꯔꯦ ꯍꯥꯏꯗꯨꯅ ꯌꯨꯝꯗ ꯐꯥꯎꯕ ꯄꯨꯔꯛꯇꯨꯅ ꯆꯦꯜꯂꯛꯈꯤꯕ ꯅꯠꯇ꯭ꯔꯥ? ꯏꯕꯥꯏꯅ ꯁꯥꯈꯤꯅꯤ꯫ ꯅꯪ ꯑꯩꯅ ꯍꯥꯏꯕ ꯇꯥꯈꯤꯕ꯭ꯔꯥ? ꯍꯥ? ꯍꯧꯖꯤꯛ ꯀꯩ ꯊꯣꯛꯑꯒꯦ? ꯀꯩ ꯊꯣꯛꯑꯒꯦꯕ? ꯑꯩ, ꯅꯨꯄꯤ ꯑꯣꯏꯕꯒꯤ ꯄꯨꯟꯁꯤꯁꯦ ꯌꯥꯝ ꯂꯨꯕꯅꯤ꯫ ꯈꯪꯕ꯭ꯔꯥ? ꯌꯨꯝ ꯄꯥꯜꯂꯕ ꯅꯨꯄꯤ ꯑꯣꯏꯕꯤꯁꯤꯡꯒꯤ ꯃꯔꯥꯏꯕꯛꯇꯤ ꯃꯍꯥꯛ ꯃꯁꯥꯅ ꯃꯔꯣꯝꯗꯣꯝ ꯂꯦꯞꯆꯕ ꯉꯝꯖꯗꯦ꯫ ꯃꯍꯥꯛꯀꯤ ꯃꯄꯨꯔꯣꯏꯕꯅ ꯃꯍꯥꯛꯀꯤ ꯃꯔꯥꯏꯕꯛ ꯂꯦꯞꯀꯗꯕꯅꯤ꯫ ꯑꯗ ꯇꯥꯏ꯫ ꯐꯔꯕꯁꯨ ꯐꯠꯇ꯭ꯔꯕꯁꯨ ꯄꯥꯝꯃꯨꯕꯁꯦ ꯅꯪꯒꯤꯗꯤ ꯅꯄꯨꯔꯣꯏꯕ꯫ ꯃꯍꯥꯛꯅ ꯋꯥꯔꯦ, ꯅꯪ ꯋꯥꯕ ꯇꯥꯕ꯫ ꯃꯍꯥꯛꯅ ꯅꯨꯡꯉꯥꯏꯔꯦ, ꯅꯪ ꯅꯨꯡꯉꯥꯏ ꯇꯥꯕ꯫ ꯈꯪꯕ꯭ꯔꯥ? ꯁꯤ ꯌꯦꯡꯍꯩꯔꯤꯕ꯭ꯔꯥ? ꯍꯥ? ꯃꯇꯝ ꯑꯃꯗ ꯏꯁꯩꯅꯤ, ꯑꯗꯨꯅꯤ, ꯑꯗꯥꯅꯦꯅ ꯙꯔꯝ ꯂꯩꯕꯥꯛ ꯁꯤꯟꯕ ꯊꯨꯡꯅ ꯐꯥꯎꯖꯔꯝꯃꯤꯅꯤ꯫ ꯍꯥ? ꯍꯧꯖꯤꯛꯇ ꯑꯉꯥꯡ ꯑꯃ ꯄꯣꯁꯜꯂ ꯀꯣꯏꯆꯠ ꯆꯠ ꯂꯩꯔꯦꯅꯦ ꯁꯦ꯫ ꯀꯩꯔꯣꯏ ꯂꯩꯀꯥꯏꯁꯤ ꯆꯪꯉꯦ꯫ ꯀꯅꯥꯏꯁꯤ ꯁꯣꯛꯄꯅꯣ? ꯀꯅꯥꯏꯁꯤ ꯁꯣꯛꯄꯅꯣꯕ? ꯐꯔꯦ, ꯐꯔꯦ꯫ ꯑꯩ ꯅꯣꯏꯗ ꯁꯨꯃꯥꯏꯅ ꯑꯃꯨꯛꯇ ꯀꯟꯅ ꯉꯥꯡꯗꯦꯗꯅ꯫ ꯉꯁꯤ ꯉꯥꯡꯁꯦ ꯑꯍꯥꯟꯕꯅꯤꯗꯅ꯫ ꯑꯔꯣꯏꯕꯁꯨꯅꯤ꯫ ꯃꯗꯨ ꯅꯁꯥꯅ ꯚꯥꯞ ꯇꯥꯎꯀꯣ꯫ ꯐꯩ꯫ ꯑꯩꯕꯨ ꯉꯥꯛꯄꯤꯌꯨ, ꯇꯥꯃꯣ꯫ ꯑꯩ ꯉꯁꯤꯗꯒꯤ ꯃꯌꯥꯝ ꯄꯨꯝꯅꯃꯛꯅ ꯍꯥꯏꯕ ꯏꯟꯖꯔꯒꯦ, ꯇꯥꯃꯣ꯫ ꯑꯩꯕꯨ ꯑꯃꯨꯛꯇꯗꯤ ꯉꯥꯛꯄꯤꯌꯨ, ꯇꯥꯃꯣ꯫ ꯄꯥꯝꯃꯨꯕ! ꯏꯕꯥꯏ꯫ ꯅꯪꯁꯨ ꯈꯔꯗꯤ ꯒ꯭ꯌꯥꯟ ꯇꯥꯔꯗꯤ ꯐꯔꯕꯅꯤ꯫ ꯑꯩꯗꯤ ꯉꯁꯥꯏ ꯑꯌꯨꯛꯇꯩ ꯇꯥꯔꯦ, ꯏꯕꯥꯏ꯫ ꯃꯆꯤꯟ ꯑꯁꯤ ꯈꯨꯝꯕꯗꯤ ꯁꯨꯡꯂꯦꯞ ꯂꯦꯞꯇꯦꯅꯦ꯫ ꯃꯥꯅꯤ, ꯃꯥꯅꯤ, ꯏꯕꯥꯏ꯫ ꯅꯪ ꯑꯩꯕꯨ ꯍꯤꯡꯕꯗ ꯌꯥꯝ ꯋꯥꯔꯕꯅꯦ꯫ ꯑꯩ 90 ꯗꯤꯒ꯭ꯔꯤ ꯌꯧꯔꯦ, ꯏꯕꯥꯏ꯫ ꯅꯊꯃꯣꯏꯗ ꯁꯦꯡꯉꯨ ꯍꯥꯏꯔꯤꯃꯤꯅꯦ꯫ ꯏꯕꯥꯏ, ꯁꯦꯡꯒꯦꯕ꯫ ꯅꯈꯣꯏꯒꯤꯗꯃꯛꯇ ꯏꯕꯥꯏ ꯂꯩꯔꯤꯕꯁꯤꯗꯤ꯫ ꯏꯕꯥꯏ꯫ ꯐꯔꯦ, ꯐꯔꯦ꯫ ꯅꯈꯣꯏꯅ ꯍꯤꯡꯕꯗ ꯌꯥꯝ ꯋꯥꯔꯦ ꯍꯥꯏꯔꯕꯅꯤꯅ, ꯏꯕꯥꯏ, ꯅꯈꯣꯏꯒꯤ ꯍꯤꯡꯅꯅꯕꯒꯤ ꯎꯄꯥꯏ ꯑꯃ ꯏꯕꯥꯏꯅ ꯁꯤꯟꯕꯤ ꯇꯥꯔꯦꯗꯅ꯫ ꯏꯕꯥꯏ, ꯁꯅꯥꯔꯥ? ꯁꯅꯥꯗꯒꯤ ꯍꯦꯟꯅ ꯃꯃꯜ ꯌꯥꯝꯕꯅꯤꯅꯦ꯫ ꯑꯗꯨꯗꯤ ꯗꯥꯏꯃꯟꯅꯤ, ꯏꯕꯥꯏ꯫ ꯍꯣꯏꯅꯦ, ꯃꯗꯨ ꯄꯨꯝꯅꯃꯛꯇ ꯊꯣꯛꯄ ꯌꯥꯕꯅꯤ꯫ ꯁꯦ, ꯑꯩꯒꯤ ꯃꯤꯡꯗ ꯂꯩꯔꯤꯕ ꯆꯤꯡꯇꯝ ꯃꯦꯗꯤꯀꯦꯜ ꯁ꯭ꯇꯣꯔ ꯍꯥꯏꯔꯤꯕꯗꯣ, ꯏꯕꯥꯏ, ꯅꯈꯣꯏꯗ ꯄꯥꯟꯕꯤꯔꯒꯗꯕꯅꯤ꯫ ꯚꯥꯞ ꯇꯥꯔꯕ? ꯏꯕꯥꯏ, ꯀꯅꯥꯗ ꯄꯥꯟꯗꯣꯏꯕ? ꯅꯕꯥꯅꯤꯗ ꯄꯥꯟꯕꯤꯔꯒ ꯂꯣꯏꯔꯦꯗꯅ꯫ ꯃꯉꯣꯟꯗ ꯄꯥꯜꯂꯗꯤ ꯀꯥꯔꯟ ꯇꯧꯔꯛꯀꯅꯤ ꯑꯃꯨꯛ꯫ ꯑꯗꯨꯅ ꯄꯥꯝꯃꯨꯕ, ꯏꯕꯥꯏ꯫ ꯃꯨꯟꯅ ꯇꯥꯎ꯫ ꯏꯕꯥꯏ, ꯇꯥꯏ꯫ ꯅꯪꯅ ꯃꯗꯨꯒꯤ ꯄ꯭ꯔꯣꯄꯥꯏꯇꯔ ꯑꯃ ꯑꯣꯏꯅ ꯁꯦꯜꯁꯃꯦꯟ ꯃꯌꯥꯝꯁꯤꯡ ꯑꯗꯨ ꯄꯥꯟꯅꯔꯒ, ꯅꯨꯡꯁꯤꯕꯒꯤ ꯏꯪꯅ ꯆꯤꯛꯅ ꯇꯥꯟꯅꯔꯒ ꯍꯤꯡꯁꯥꯞ ꯍꯤꯡꯁꯥꯞ ꯄꯥꯟꯃꯤꯟꯅꯔꯒ, ꯏꯕꯥꯏ, ꯌꯨꯝ ꯄꯥꯟꯕ ꯉꯝꯅꯕ ꯍꯣꯠꯅ ꯇꯥꯕ꯫ ꯚꯥꯞ ꯇꯥꯕ꯭ꯔꯥ? ꯏꯕꯥꯏ, ꯄꯩꯁꯥꯁꯨ ꯑꯩꯈꯣꯏ ꯂꯣꯏ ꯄꯥꯏꯁꯟꯗꯣꯔꯦ, ꯏꯕꯥꯏ꯫ ꯏꯍꯦ, ꯅꯣꯏꯗꯣ ꯂꯣꯏꯅ ꯁꯤꯟꯅꯔꯛꯀꯗꯕꯅꯤ ꯍꯥꯏ ꯋꯥꯅꯦ꯫ ꯏꯕꯥꯏ, ꯑꯗꯨꯗꯤ ꯑꯩꯒꯤ ꯗꯔꯝ ꯂꯩ ꯌꯥꯔꯦ, ꯏꯕꯥꯏ꯫ ꯍꯣꯏꯅꯦ, ꯁꯤꯒꯨꯝꯕ ꯁꯦꯟꯊꯣꯛ ꯂꯝꯕꯤ ꯑꯃ ꯂꯩꯖꯔꯒꯗꯤ ꯅꯈꯣꯏꯅ ꯄꯥꯝꯖꯔꯤꯕ ꯂꯤꯂꯥ, ꯗꯔꯃꯥ, ꯀꯂꯥ, ꯁꯤꯅꯦꯃꯥꯗꯨ ꯃꯄꯨꯡ ꯐꯥꯅ ꯆꯠꯊꯖ ꯐꯪꯉꯦꯗꯅ꯫ ꯏꯕꯥꯏ, ꯑꯩ ꯈꯪꯉꯦ, ꯗꯔꯝꯁꯦ ꯄꯩꯁꯥ ꯄꯥꯏꯗ꯭ꯔꯗꯤ ꯃꯈꯣꯟ ꯊꯣꯛꯇꯦ꯫ ꯄꯥꯝꯃꯨꯕ, ꯏꯕꯥꯏ꯫ ꯅꯪ ꯃꯗꯨ ꯈꯪꯕ ꯍꯧꯔꯗꯤ ꯅꯪ ꯃꯤ ꯑꯣꯏꯔꯗꯕꯅꯤ꯫ ꯏꯕꯥꯏ꯫ ꯅꯪ ꯃꯗꯨ ꯈꯛ ꯀꯥꯎꯔꯨꯅꯨꯀꯣ꯫ ꯁꯨꯡꯀꯥꯎ ꯀꯥꯎꯔꯣꯏ, ꯏꯕꯥꯏ꯫ ꯇꯁꯦꯡꯕꯗꯤ ꯃꯁꯦ ꯂꯥꯛꯂꯤꯕ ꯅꯤꯉꯣꯜ ꯆꯥꯛꯀꯧꯕꯁꯤꯒꯤ ꯗꯛꯁꯤꯅꯥ ꯑꯣꯏꯅ ꯄꯤꯒꯦꯅ ꯊꯝꯕꯅꯤ꯫ ꯏꯕꯥꯏ, ꯀꯥꯎꯔꯣꯏ ꯈꯜꯂꯕ, ꯏꯕꯥꯏ? ꯏꯕꯥꯏ, ꯄꯦꯔꯤꯁꯇ ꯆꯠꯇꯕ ꯌꯥꯗ꯭ꯔꯦ꯫ ꯀꯩꯒꯤꯅꯣ, ꯏꯕꯥꯏ? ꯁꯨꯝꯗꯧꯕꯅꯤ꯫ ꯍꯧꯖꯤꯛ ꯍꯧꯖꯤꯛ ꯃꯤꯑꯣꯏꯕ ꯁꯃꯥꯖꯗ ꯀꯤꯟꯅꯔꯕ ꯀꯦꯟꯁꯔ ꯍꯥꯏꯕ ꯂꯥꯏꯅꯥꯁꯤ ꯀꯟꯅꯕꯒꯤꯗꯃꯛꯇ, ꯏꯕꯥꯏ, ꯚꯦꯛꯁꯤꯟ ꯑꯃ ꯄꯨꯊꯣꯛꯀꯗꯧꯔꯦ꯫ ꯏꯕꯥꯏ꯫ ꯈꯪꯕ꯭ꯔꯥ? ꯏꯕꯥꯏ꯫ ꯑꯗꯨꯅ ꯑꯩ ꯏꯟꯗꯤꯌꯥꯒꯤ ꯃꯤꯍꯨꯠ ꯑꯃ ꯑꯣꯏꯅ ꯑꯩꯒꯤ ꯂꯥꯌꯦꯡ ꯄꯊꯥꯞ, ꯔꯦꯗꯤꯑꯣ ꯊꯦꯔꯥꯄꯤ ꯍꯥꯏꯔꯤꯕ ꯂꯥꯌꯦꯡ ꯄꯊꯥꯞꯁꯦ, ꯃꯁꯤꯒ, ꯏꯕꯥꯏ, ꯃꯔꯤ ꯂꯩꯅꯅ ꯑꯩ ꯆꯠꯄ ꯇꯥꯔꯕꯅꯤ, ꯚꯥꯞ ꯇꯥꯔꯕ꯭ꯔꯥ? ꯏꯕꯥꯏ, ꯅꯪ ꯍꯜꯂꯛꯑꯔꯣꯏꯗ꯭ꯔꯥ? ꯀꯩꯗꯧꯕꯩ ꯍꯜꯂꯣꯏꯗꯣꯏꯅꯣ? ꯍꯜꯂꯛꯀꯅꯤꯅꯦ꯫ ꯏꯕꯥꯏ, ꯅꯪ ꯍꯜꯂꯛꯇꯗꯤ ꯃꯥ ꯕꯦꯔꯥ ꯀꯥꯔꯛꯀꯅꯤ꯫ ꯑꯦ, ꯃꯇꯨꯡ ꯃꯅꯥꯎ ꯈꯠꯅꯕ ꯌꯥꯔꯣꯏꯀꯣ, ꯑꯩꯅ ꯍꯥꯏꯔꯤꯁꯦ ꯈꯠꯅꯕ ꯁꯨꯡꯌꯥ ꯌꯥꯔꯣꯏꯀꯣ꯫ ꯏꯕꯥꯏꯅ ꯆꯠꯂꯝꯗꯥꯏꯗ ꯃꯥꯁꯦ ꯇꯛꯈꯠꯇꯅ ꯋꯥꯔꯛꯄꯤꯔꯝꯃꯨꯀꯣ, ꯏꯕꯥꯏ꯫ ꯏꯍꯦ, ꯑꯩꯅ ꯍꯥꯏꯔꯤꯕꯁꯤꯅꯤ, ꯅꯈꯣꯏ ꯅꯈꯣꯏꯒꯤ ꯄꯨꯟꯁꯤꯗꯣ ꯌꯦꯛꯅꯕꯒꯤ ꯍꯧꯔꯛꯐꯝ ꯈꯛ ꯑꯣꯏꯍꯟꯒꯅꯨꯅꯦ꯫ ꯏꯕꯥꯏ꯫ ꯚꯥꯞ ꯇꯥꯔꯕ? ꯏꯕꯥꯏ꯫ ꯚꯥꯞ ꯇꯥꯔꯕ? ꯏꯕꯥꯏ꯫ ꯑꯁ, ꯏꯕꯥꯏꯗꯤ ꯄꯨꯔꯥ ꯖꯒꯟꯅꯥꯊꯣꯅꯤꯗ꯫ ꯄꯛꯑꯦ ꯂꯣꯏꯔꯦ ꯑꯣꯏꯕ꯫ ꯌꯦꯡꯉꯝꯃꯦ꯫ ꯑꯃꯨꯛꯁꯨ ꯌꯦꯡꯉꯝꯃꯦ꯫ ꯅꯨꯡꯁꯤꯕꯤ꯫ ꯈꯨꯝꯗꯤꯅꯦ꯫ ꯑꯣ, ꯅꯨꯡꯁꯤꯕꯤ꯫ ꯀꯩ ꯍꯥꯏꯒꯦ? ꯍꯩꯃꯥ, ꯈꯨꯝꯃꯛꯑꯦ꯫ ꯑꯉꯥꯡ ꯂꯧꯔꯥꯎꯅꯦ꯫ ꯅꯪ ꯏꯕꯥꯏꯅ ꯐꯨꯖꯅꯤ, ꯑꯩꯗꯤ ꯈꯥꯝꯃꯣꯏꯗꯕꯅꯤ꯫ ꯂꯥꯛꯅꯤ꯫ ꯏꯕꯥꯏꯅ ꯐꯨꯒꯅꯤ꯫ ꯍꯩꯃꯥ, ꯄꯥꯏꯔꯛꯑꯦ꯫ ꯇꯞꯅ ꯇꯥꯕꯤꯔꯛꯑꯣꯕ꯫ ꯇꯥꯅꯤꯀꯣ, ꯇꯥꯅꯤ ꯍꯥꯏꯁꯤꯅꯦ ꯑꯩꯗꯤ꯫ ꯇꯥꯔꯗꯤ ꯑꯩꯗꯤ ꯐꯨꯕ ꯍꯧꯔꯗꯕꯅꯦ ꯑꯩꯗꯤ꯫ ꯏꯁ, ꯏꯁ꯫ ꯑꯉꯥꯡꯁꯦ ꯃꯃꯥꯅ ꯄꯝꯃꯀꯥꯟ ꯅꯣꯛꯏꯁꯦꯀꯣ, ꯇꯧꯏꯁꯦꯀꯣ꯫ ꯑꯗꯣ, ꯏꯃꯨꯡꯗ ꯆꯪꯉꯁꯤꯕ? ꯏꯃꯨꯡꯗ ꯆꯪꯉꯁꯦ? ꯑꯁ, ꯂꯣꯏꯔꯦ, ꯀꯃꯥꯏ? ꯑꯩꯈꯣꯏꯗꯤ ꯑꯃꯨꯛ ꯍꯟꯅ ꯆꯦꯟ ꯇꯥꯕꯅꯦ꯫